Somdana Pinky loisalaga Ton hoida lai. Sunitana Bima lao lao chango. Pinky Toni kada changai. Bhai ke charage se achapura achamba ngaktani. Tona kedau leirei no. Pinky na ho pijaning bagi leirakpa chaning draga langthoko. Tona as Pinky na ke charage. Tona torbo champutka chaka khara chare. Pinky na amta hogalo. Ton phamungdagi tapna hogalai. Pinky na Tongi masamdu samjetna hatpi. Pinky na bini lonbige ko. Ton na yam kanna lolakano koklumi. Pinky na hoi kaloi. Bini lonbi baloiraga Tongi upudagi repara malak thorai. Phane oina setkera si setkera. Ton tapna kaigino haisa. Pinky nomi tamu ngairamani. Ton yam ngakna I hana so hairataba. Pinky na hausik hairi sidi. Ton na as nang sidi. Pinky na Ton bu haifet kebiraga phane ahanba maselaga yam chamna masana na thorai. Masado suanbani na Pinky na samlaga thokminarai. Sunita na kaida noi bema. Pinky nomi ima tamoje ko unauge. Sunita na ibema ima da oidabadi ngangnuko Roger oram labadi ima gi thawai yaudraba haksang oina ugani ko. Ton peri ima nachabu thajabiyo. Pinky phone du loktholaga Jacob da call tawi. Jacob na noi la aba. Pinky na Ton gi mama pahalake mama se. Sunita na hello. Jacob na hello ima. Sunita na ibungo se kanano. Jacob na ima ai inom charani gi machi gi machadune. Sunita na matam yamna phatte hanglibane. Unase haina bro. Jacob na au ima. Sunita na phare thoalage ko ado kemta chabe yadribani ko. Jacob na hoi ma. Sunita na thame bema phone se ima manam nambige lao. Machabu manam nambiraga kontong pau thindopirei. Sunita na tapna thauko. Pinky na hoi ma. Sunita na ibema maningda kana kolu. Ton na Pinky na bespado tapna thawi. Ton na Pinky da kolaga lambi da lakminare. Pinky na bhai pakhat bro. Ton na Pinky na pakhaluno yamna phaba nupani unadoise. Ton tapna bhai Roger de hena phabra. Pinky na as ama unaramdai sida ama palakano horen soidana Roger kauruni ko. Ton na kauroida. Pinky phone du lokthorei. Ton na bhai gari thona phone tawgano please. Pinky na hoi Jacob hoi lekai de yore. Pinky na gari khamaga phone tawge tawbada Jacob lepaga leibadu urei. Pinky na hoi ma thamoi nandaring jabi Roger na phajabana ma asisna phajabana mature oiraga nupa da nupa malaga posam tai mi aidi Nikhil da thoina bu yengseludie. Jacob gari du yengi aduga mamai du onthorakpada nupi anina gari khambadu urei. Jacob wakhalda mathanta khali asi oirajala. Jacob makhongna tapna lai. Pinky na kaino bhai nangmi hol yauribo ai phau ta hore he yoksile bhai. Pinky Jacob ubada nokseli. Tamo Jacob na aidi masaka khangludre. Pinky na honglamiro haisiba. Jacob mana khankiba misaktu natre khangle adubu nungairoi haiduna noksilaga lesabi sum pharakpagi sakolakpaduda khangdraba. Pinky na is tamo gari yaurokbro. Jacob na yaure asi laise. Pinky na ses aremba nupanaga thauba gari ni se Scorpio kaise. Jacob na haire wangang badi. Pinky maningda mamai khomlaga tasilaga tonglibi Tonda khuningna tapna thilei. Kummo kaidorake. Ton tapna gari dagi kumtharai. Ngasaidi yengludaba Jacob tu Ton ubada magi goggles tu makhut oina loktholaga bisumani do suktak tawraga yenglai. Pinky na tamogi wife oidoiduni phajadra. Jacob nomi tawraga goggles tu amu upsile. Pinky na chalo bhai tamo ai chatkrage
ꯃꯌꯨꯝ ꯐꯥꯎ ꯍꯣꯔꯦꯟ ꯊꯤꯟꯕꯤꯔꯝꯃꯨꯀꯣ ꯃꯁꯥ ꯁꯣꯜꯂꯤꯕꯅꯤ ꯑꯃꯨꯛ ꯍꯨꯟꯗꯣꯛꯄꯤꯔꯝꯅꯤ ꯖꯦꯀꯣꯕꯅ ꯍꯣꯏ ꯏꯅꯦ ꯄꯤꯡꯀꯤꯅ ꯚꯥꯏ ꯆꯠꯂꯦ ꯗꯣꯟ ꯃꯉꯛꯇꯨ ꯅꯣꯝꯃꯤ ꯄꯤꯡꯀꯤ ꯆꯠꯈ꯭ꯔꯦ ꯖꯦꯀꯣꯕꯅ ꯇꯞꯅ ꯗꯣꯟ ꯍꯥꯏꯕ ꯅꯠꯇ꯭ꯔꯥ ꯗꯣꯟꯅ ꯖꯦꯀꯣꯕꯅ ꯅꯁꯥꯁꯨ ꯉꯝꯗꯦ ꯍꯥꯏꯕꯅꯤꯅ ꯌꯥꯝ ꯂꯥꯞꯅꯗꯤ ꯆꯠꯂꯔꯣꯏꯁꯦ ꯑꯁ꯭ꯋꯥꯏꯐꯥꯎ ꯀꯣꯏꯔꯨꯁꯤ ꯂꯥꯛꯑꯣ ꯖꯦꯀꯣꯕ ꯃꯥꯡ ꯊꯥꯔꯒ ꯆꯠꯂꯤ ꯗꯣꯟꯅ ꯃꯅꯤꯡꯗ ꯇꯞꯅ ꯏꯟꯅꯩ ꯒꯥꯔꯤ ꯊꯅꯝꯕꯗꯨꯒꯤ ꯃꯅꯥꯛꯇ ꯌꯧꯔꯒ ꯖꯦꯀꯣꯕꯅ ꯗꯣꯟꯒꯤ ꯊꯣꯡꯗꯨ ꯍꯥꯡꯗꯣꯛꯄꯤ ꯗꯣꯟ ꯇꯞꯅ ꯀꯥꯈꯠꯂꯤ ꯖꯦꯀꯣꯕ ꯊꯣꯡꯗꯨ ꯊꯤꯡꯖꯤꯜꯂꯒ ꯃꯥꯁꯨ ꯒꯥꯔꯤꯗꯨꯗ ꯀꯥꯈꯠꯂꯒ ꯊꯧꯕ ꯍꯧꯔꯦ ꯖꯦꯀꯣꯕꯅ ꯀꯩꯝꯇ ꯆꯥꯕ ꯌꯥꯗ꯭ꯔꯤꯕꯣ ꯗꯣꯟꯅ ꯆꯝꯐꯨꯠꯇꯤ ꯆꯥꯏꯌꯦ ꯖꯦꯀꯣꯕꯅ ꯅꯁꯥꯅ ꯅꯁꯥꯕꯨ ꯃꯥꯡꯈꯤꯅꯕ ꯁꯤꯟꯖꯩꯕ ꯀꯩꯒꯤꯅꯣ ꯗꯣꯟ ꯇꯨꯃꯤꯟꯅ ꯂꯩ ꯖꯦꯀꯣꯕꯅ ꯑꯩ ꯉꯁꯤꯗꯤ ꯋꯥ ꯈꯔ ꯍꯥꯏꯒꯦ ꯗꯣꯟ ꯇꯞꯅ ꯖꯦꯀꯣꯕꯅ ꯂꯨꯍꯣꯡꯕꯁꯤ ꯅꯁꯥꯅ ꯌꯥꯅꯤꯡꯕ꯭ꯔꯥ ꯌꯥꯅꯤꯡꯗꯕ꯭ꯔꯥ ꯗꯣꯟ ꯈꯨꯝꯐꯝ ꯈꯪꯗꯦ ꯃꯄꯤ ꯏꯔꯥ ꯆꯦꯜꯂꯛꯏ ꯇꯥꯃꯣ ꯑꯩ ꯔꯣꯖꯔꯕꯨ ꯌꯥꯝꯅ ꯅꯨꯡꯁꯤ ꯑꯗꯨꯕꯨ ꯑꯩꯅ ꯐꯠꯇꯕꯤ ꯑꯣꯏꯔꯨꯕꯅ ꯃꯥꯒ ꯑꯩꯒꯒꯤ ꯄꯨꯟꯁꯤ ꯈꯣꯡꯆꯠꯁꯦ ꯇꯣꯔꯕꯥꯟ ꯑꯃꯃꯝ ꯑꯣꯏꯈ꯭ꯔꯦ ꯖꯦꯀꯣꯕꯅ ꯋꯥ ꯈꯔ ꯂꯣꯠꯂꯦ ꯍꯥꯏꯕꯗꯤ ꯑꯩ ꯈꯪꯉꯤ ꯑꯗꯨꯕꯨ ꯀꯔꯤ ꯋꯥꯅꯣ ꯍꯥꯏꯕꯗꯤ ꯑꯩ ꯈꯪꯗꯦ ꯆꯤꯡꯅꯗꯅ ꯑꯁꯦꯡꯕꯗꯣ ꯍꯥꯏꯌꯨ ꯗꯣꯟ ꯃꯁꯥꯗꯨ ꯈꯤꯇꯪ ꯄꯥꯈꯠꯆꯩ ꯇꯥꯃꯣ ꯑꯩ ꯁꯤꯅꯤꯌꯔ ꯑꯃ ꯈꯪꯅꯔꯝꯃꯤ ꯑꯗꯨ ꯍꯥꯏꯅ ꯍꯥꯏꯅ ꯃꯄꯤꯁꯨ ꯇꯞꯅ ꯇꯞꯅ ꯇꯥꯔꯛꯏ ꯑꯩꯗꯤ ꯅꯨꯄꯥꯗꯨꯅ ꯅꯨꯡꯁꯤꯕꯤꯕꯗꯨ ꯎꯕꯗ ꯂꯩꯔꯒꯦ ꯍꯥꯏꯅꯁꯨ ꯈꯟꯖꯈꯤ ꯑꯩꯕꯨ ꯍꯛꯆꯥꯡ ꯐꯥꯎ ꯂꯧꯈꯤ ꯑꯗꯨꯕꯨ ꯑꯩ ꯏꯁꯥꯅꯗꯤ ꯌꯥꯈꯤꯗꯦ ꯆꯦꯜꯂꯁꯤ ꯍꯥꯏꯖꯈꯤ ꯑꯩꯕꯨ ꯅꯝꯊꯥꯛ ꯇꯧꯕ ꯑꯣꯏꯔꯝꯂꯦ ꯅꯨꯄꯤ ꯑꯉꯥꯡꯁꯨ ꯂꯩꯕ ꯅꯨꯄꯥ ꯑꯣꯏꯔꯝꯃꯤ ꯑꯩꯒꯤ ꯍꯛꯆꯥꯡꯁꯦ ꯃꯥꯡꯖꯈ꯭ꯔꯁꯨ ꯑꯩ ꯃꯤꯒꯤ ꯃꯈꯥꯗ ꯌꯦꯠꯄꯗꯤ ꯄꯥꯝꯈꯤꯗꯦ ꯑꯗꯒꯤ ꯑꯩꯅ ꯂꯥꯞꯊꯣꯛꯈꯤ ꯌꯨꯝ ꯄꯥꯜꯂꯔꯣꯏ ꯐꯥꯎ ꯈꯟꯈꯤ ꯔꯣꯖꯔ ꯊꯦꯡꯅꯔꯨꯕꯗꯒꯤ ꯑꯩ ꯔꯣꯖꯔꯕꯨ ꯑꯃꯨꯛ ꯅꯨꯡꯁꯤꯈꯤ ꯖꯦꯀꯣꯕꯅ ꯃꯈꯥ ꯇꯥꯔꯛꯑꯣ ꯔꯣꯖꯔ ꯅꯨꯄꯤ ꯆꯦꯜꯂꯤ ꯆꯦꯟꯗꯦ ꯗꯣꯟꯅ ꯆꯦꯟꯗꯦ ꯑꯣꯏꯗꯕ ꯉꯥꯡꯂꯤꯕꯅꯤ ꯖꯦꯀꯣꯕꯅ ꯀꯩꯒꯤꯅꯣ ꯃꯥꯅ ꯑꯣꯏꯗꯕ ꯉꯥꯡꯂꯤꯕꯗꯣ ꯗꯣꯟꯅ ꯑꯩꯕꯨ ꯅꯨꯡꯁꯤꯕꯩꯅꯤ ꯖꯦꯀꯣꯕꯅ ꯅꯪ ꯐꯤꯖꯤꯀꯦꯜ ꯔꯤꯂꯦꯁꯟ ꯂꯩꯔꯨꯕꯩꯔꯥ ꯃꯥꯅ ꯄꯥꯝꯗ꯭ꯔꯤꯁꯦ ꯗꯣꯟ ꯀꯞꯅ ꯀꯞꯅ ꯅꯠꯇꯦ ꯑꯩꯅ ꯔꯤꯂꯦꯁꯟ ꯂꯩꯔꯁꯨ ꯃꯥ ꯑꯩꯕꯨ ꯂꯧꯒꯦ ꯈꯟꯈꯤꯕꯅꯤ ꯑꯗꯨꯕꯨ ꯃꯤꯁꯛꯇꯨ ꯑꯇꯩ ꯀꯅꯥꯁꯨ ꯅꯠꯇꯦ ꯃꯥꯒꯤ ꯕꯕꯥꯅꯤ ꯖꯦꯀꯣꯕ ꯋꯥꯗꯨ ꯇꯥꯕꯗ ꯌꯥꯝꯅ ꯉꯛꯏ ꯑꯗꯨꯕꯨ ꯅꯣꯛꯃꯤ ꯅꯣꯛꯃꯤ ꯇꯧꯔꯒ ꯐꯠꯁꯦ ꯃꯄꯥꯁꯨ ꯃꯆꯥꯁꯨ ꯍꯣꯏꯗ ꯈꯪꯗꯕ ꯍꯥꯏꯁꯤ ꯃꯤꯠ ꯇꯥꯡꯕꯅꯤ ꯑꯗꯣ ꯑꯩ ꯀꯩꯅꯣꯝꯇ ꯍꯥꯏꯒꯦ ꯑꯩꯗꯤ ꯅꯨꯄꯤ ꯈꯨꯗꯤꯡꯃꯛ ꯆꯞ ꯃꯥꯟꯅꯅ ꯈꯟꯕ ꯅꯨꯄꯥꯅꯤ ꯍꯟꯊꯅ ꯑꯝꯇ ꯈꯟꯗꯦ ꯅꯪꯅ ꯁꯣꯏꯔꯨꯕꯗꯨꯗꯤ ꯑꯩ ꯉꯥꯛꯄꯤꯕ ꯉꯝꯃꯤ ꯐꯠꯇꯦ ꯈꯪꯅ ꯈꯪꯅ ꯃꯁꯥꯅ ꯈꯣꯡ ꯊꯥꯡꯖꯤꯟꯕ ꯃꯤꯗꯨꯗꯤ ꯑꯆꯨꯝꯕ ꯂꯝꯕꯤꯗ ꯂꯥꯛꯇ꯭ꯔꯤꯐꯥꯎ ꯉꯥꯛꯄꯤꯕ ꯉꯝꯃꯣꯏ ꯑꯩꯁꯨ ꯂꯨꯁꯤꯕꯨ ꯌꯥꯝꯅ ꯅꯨꯡꯁꯤꯈꯤ ꯍꯧꯖꯤꯛꯁꯨ ꯅꯨꯡꯁꯤꯔꯤ ꯑꯗꯨꯕꯨ ꯑꯩꯁꯨ ꯅꯪꯒꯨꯝꯅ ꯂꯧꯕ ꯌꯥꯔꯔꯣꯏꯗꯕ ꯂꯝꯕꯤꯗ ꯂꯩꯈ꯭ꯔꯦ ꯑꯇꯣꯞꯄ ꯑꯣꯏꯔꯝꯂꯗꯤ ꯑꯩ ꯉꯥꯛꯄꯤꯔꯒꯦ ꯑꯩꯒꯤ ꯕꯦꯁ ꯐ꯭ꯔꯦꯟꯒ ꯑꯃꯨꯛ ꯀꯣꯏꯅꯔꯝꯃꯒ ꯑꯩꯅ ꯀꯃꯥꯏꯅ ꯂꯧꯔꯨꯅꯤ ꯑꯗꯨꯒ ꯑꯩꯅ ꯃꯥꯕꯨ ꯅꯨꯡꯁꯤꯖꯕꯩ ꯋꯥꯅꯤ ꯅꯪꯒ ꯃꯥꯒ ꯀꯝꯄꯦꯌꯔ ꯇꯧꯕꯗꯤ ꯅꯠꯇꯦ ꯗꯣꯟ ꯇꯨꯃꯤꯟꯅ ꯇꯥꯏ ꯖꯦꯀꯣꯕꯅ ꯑꯩꯗꯤ ꯅꯪꯒ ꯂꯨꯍꯣꯡꯕ ꯄꯥꯝꯃꯤ ꯏꯃꯥꯒꯤ ꯈꯜꯂꯒ ꯂꯨꯍꯣꯡꯕꯁꯤ ꯌꯥꯕꯤꯔꯛꯑꯣ ꯍꯛꯆꯥꯡꯒꯤ ꯈꯜꯂꯒ ꯅꯪꯕꯨ ꯂꯧꯗꯣꯏ ꯅꯠꯇꯦ ꯑꯗꯨꯒ ꯁꯤꯃꯗꯤ ꯍꯥꯏꯍꯧꯒꯦ ꯄꯥꯁ ꯏꯁ ꯄꯥꯁ ꯂꯥꯛꯀꯗꯧꯔꯤꯕ ꯇꯨꯡꯒꯤ ꯈꯜꯂꯣ ꯍꯧꯈꯤꯕ ꯋꯥꯔꯤ ꯅꯪꯁꯨ ꯑꯩꯁꯨ ꯂꯣꯏꯅ ꯀꯥꯎꯈ꯭ꯔꯁꯤ ꯗꯣꯟ ꯇꯞꯅ ꯖꯦꯀꯣꯕꯅ ꯑꯩꯉꯣꯟꯗ ꯂꯩꯕ ꯆꯤꯡꯅꯕ꯭ꯔꯥ ꯗꯣꯟ ꯃꯉꯛꯇꯨ ꯅꯣꯝꯃꯤ ꯆꯤꯡꯅꯗꯦ ꯍꯥꯏꯅ ꯖꯦꯀꯣꯕꯅ ꯐꯔꯦ ꯁꯤꯗꯩꯗꯤ ꯋꯥꯈꯜ ꯅꯨꯡꯉꯥꯏꯇꯕ ꯀꯩꯝ ꯈꯜꯂꯨꯔꯅꯨꯀꯣ ꯑꯩꯗꯤ ꯇꯁꯦꯡꯅ ꯔꯣꯖꯔ ꯅꯣꯏ ꯑꯅꯤ ꯑꯩꯉꯣꯟꯗ ꯋꯥ ꯂꯣꯠꯂꯦ ꯈꯪꯉꯤ ꯂꯣꯠꯂꯤꯕ ꯋꯥꯗꯨ ꯀꯩꯅꯣ ꯈꯪꯗꯣꯛꯂꯒ ꯅꯣꯏ ꯑꯅꯤ ꯉꯁꯤꯁꯦ ꯆꯦꯟꯍꯟꯒꯦ ꯈꯟꯕꯅꯤ ꯑꯗꯨꯕꯨ ꯑꯩꯒꯤ ꯂꯝꯕꯤꯒ ꯍꯥꯏꯐꯦꯠ ꯃꯥꯟꯅꯔꯝꯃꯦ ꯅꯁꯥꯗꯣ ꯗꯣꯛꯇꯔꯗ ꯑꯃꯨꯛꯇꯪ ꯆꯠꯂꯒ ꯆꯦꯛꯑꯞ ꯇꯧꯔꯨꯁꯤ ꯑꯗꯨꯒ ꯂꯨꯍꯣꯡꯕꯁꯦ ꯈꯔ ꯊꯨꯖꯟꯁꯤ ꯌꯥꯕ꯭ꯔꯥ ꯗꯣꯟ ꯇꯞꯅ ꯖꯦꯀꯣꯕꯅ ꯐꯔꯦ ꯍꯜꯂꯁꯤꯀꯣ ꯗꯣꯟꯅ ꯖꯦꯀꯣꯕꯅ ꯗꯣꯟꯕꯨ ꯃꯌꯨꯝ ꯐꯥꯎ ꯊꯤꯟꯕꯤꯔꯛꯑꯦ ꯗꯣꯟ ꯆꯪꯈꯤꯕꯒ ꯃꯥꯁꯨ ꯆꯠꯈ꯭ꯔꯦ ꯁꯣꯝꯗꯅ ꯑꯦꯅꯤꯅ ꯁꯣꯅꯤꯌꯥꯒꯤ ꯃꯌꯨꯝꯗ ꯆꯠꯂꯒ ꯅꯝꯗꯅ ꯁꯣꯅꯤꯌꯥꯕꯨ ꯂꯧꯔꯨꯔꯦ ꯑꯦꯅꯤꯅ ꯊꯣꯏꯕ ꯁꯪꯒꯣꯝ ꯈꯦꯔ ꯆꯥꯁꯤꯔꯥ ꯔꯣꯖꯔ ꯇꯨꯃꯤꯟꯅ ꯂꯩ ꯑꯦꯅꯤꯅ ꯁꯣꯅꯤꯌꯥꯁꯨ ꯂꯥꯛꯏ ꯔꯣꯖꯔ ꯀꯩꯝꯇ ꯈꯨꯝꯗꯦ ꯑꯦꯅꯤ ꯈꯣꯟ ꯀꯜꯂꯞꯅ ꯊꯣꯏꯕ
ꯔꯣꯖꯔꯅ ꯍꯥꯏꯗꯁꯨ ꯀꯣꯛ ꯄꯨꯔꯛꯑꯣ ꯑꯩ ꯈꯨꯠ ꯊꯥꯗꯣꯛ ꯌꯥꯗꯤꯌꯦ ꯑꯦꯅꯤꯅ ꯌꯥꯔꯣꯏ ꯅꯪ ꯁꯣꯅꯤꯌꯥꯅ ꯚꯥꯏ ꯑꯁꯤꯅꯕꯨ ꯑꯋꯥꯕ ꯀꯥꯎꯕ ꯉꯝꯂꯅꯤ ꯍꯥꯏꯔꯗꯤ ꯌꯦꯠꯄꯤꯔꯨꯔꯅꯨ ꯁꯥꯟꯅꯔꯁꯅꯨ ꯑꯦꯅꯤꯅ ꯌꯥꯔꯦ ꯅꯪꯃꯁꯨ ꯁꯣꯅꯤꯌꯥꯅ ꯑꯩꯁꯦ ꯇꯣꯟ ꯃꯅꯥꯛꯇ ꯑꯝꯇꯗꯤ ꯆꯠꯅꯤꯡꯕꯅꯤ ꯑꯦꯅꯤꯅ ꯑꯩꯁꯨ ꯆꯠꯅꯤꯡꯉꯦ ꯚꯥꯏ ꯑꯗꯨꯕꯨ ꯑꯩ ꯎꯔꯒ ꯃꯥ ꯌꯥꯝꯅ ꯅꯨꯡꯉꯥꯏꯔꯣꯏꯅ ꯆꯠꯇꯕꯅꯤ ꯑꯩꯁꯨ ꯁꯥꯎꯅꯤꯡꯕꯒꯤ ꯊꯤꯅ ꯉꯥꯡꯊꯣꯛꯈ꯭ꯔꯦ ꯌꯥꯝꯅ ꯅꯤꯡꯉꯝꯃꯛꯇ꯭ꯔꯦ ꯔꯣꯖꯔꯅ ꯇꯥꯅꯤꯡꯗ꯭ꯔꯦ ꯋꯥꯔꯤꯗꯣ ꯀꯥꯏꯗꯅꯣ ꯁꯥꯟꯅꯧꯔꯣ ꯑꯦꯅꯤꯅ ꯏꯆꯦꯒ ꯆꯥꯟꯅꯖꯕꯤ ꯃꯇꯥꯔꯣꯏ ꯁꯛꯂꯝꯕꯗꯣ ꯏꯄꯥꯒ ꯂꯣꯏꯅꯔꯝꯕꯤ ꯏꯃꯥꯇꯣꯟ ꯁꯣꯅꯤꯌꯥꯅ ꯑꯌꯥ ꯀꯥꯔꯟꯗꯤ ꯔꯣꯖꯔꯅ ꯑꯁ꯭ꯋꯥꯏꯗ ꯅꯣꯛꯎꯆꯣ ꯆꯠꯂꯣ ꯇꯥꯅꯤꯡꯗꯦ ꯁꯣꯅꯤꯌꯥꯅ ꯅꯆꯦꯅ ꯂꯧ ꯂꯥꯛꯄꯅꯤꯀꯣ ꯑꯩꯅ ꯂꯥꯛꯅꯤꯡꯗꯅ ꯂꯥꯛꯄ ꯅꯠꯇꯦ ꯔꯣꯖꯔꯅ ꯆꯦ ꯁꯣꯅꯤꯌꯥ ꯑꯩꯅ ꯀꯩ ꯍꯥꯏꯈꯤꯒꯦ ꯁꯣꯅꯤꯌꯥꯅ ꯑꯩꯗꯤ ꯃꯤꯅ ꯃꯔꯧ ꯂꯩꯅ ꯋꯥ ꯉꯥꯡꯉꯛꯄꯁꯦ ꯌꯥꯝ ꯅꯨꯡꯉꯥꯏꯖꯗꯦ ꯔꯣꯖꯔꯅ ꯚꯥꯞꯇꯣ ꯐꯅ ꯈꯜꯂꯣ ꯑꯗꯨꯝ ꯐꯕꯅꯤ ꯐꯠꯇꯅ ꯈꯜꯂꯗꯤ ꯀꯥꯏꯗꯩ ꯐꯔꯅꯤꯒꯦ ꯁꯣꯅꯤꯌꯥꯅ ꯏꯀꯥꯏꯍꯦ ꯐꯠꯂꯨꯗꯕ ꯑꯩꯒꯤ ꯏꯔꯥꯜꯅꯤ ꯔꯣꯖꯔꯅ ꯏꯀꯥꯏꯗꯧ ꯀꯥꯟꯗꯅ ꯅꯃꯥꯏꯗꯨ ꯁꯎꯟꯃꯨꯛ ꯊꯥꯎ ꯏꯀꯥꯏꯔꯣꯏꯗꯕ ꯀꯥꯟꯗꯅ ꯌꯣꯡ ꯏꯀꯥꯏ ꯊꯤꯕꯤ ꯑꯃꯨꯛ ꯁꯥꯎ ꯁꯣꯅꯤꯌꯥꯅ ꯏꯃꯥꯏ ꯄꯦꯝꯃ ꯚꯥꯏ ꯅꯪ ꯀꯥꯗ ꯂꯩꯔꯣꯁꯤꯕ ꯑꯦꯅꯤꯅ ꯍꯣꯏ ꯂꯥꯛꯑꯣ ꯔꯣꯖꯔꯅ ꯉꯥꯏꯈꯣ ꯈꯦꯔꯗꯣ ꯄꯤꯔꯝꯃꯣ ꯑꯦꯅꯤꯅ ꯀꯩꯅꯣ ꯑꯁꯨꯛ ꯌꯥꯝꯕꯁꯦ ꯅꯊꯟꯇ ꯆꯥꯒꯦ ꯍꯥꯏꯔꯤꯔꯣ ꯆꯥꯃꯤꯟꯅꯁꯦ ꯔꯣꯖꯔꯅ ꯍꯣꯏ ꯂꯥꯛꯑꯣ ꯑꯍꯨꯝꯗꯨ ꯈꯦꯔ ꯆꯥꯃꯤꯟꯅꯔꯦ ꯔꯣꯖꯔꯅ ꯇꯞꯅ ꯆꯦꯇꯣꯟꯗꯨ ꯂꯨꯍꯣꯡꯕꯒꯤ ꯏꯟꯚꯥꯏꯠ ꯇꯧꯔꯛꯄꯗꯣ ꯑꯩꯒꯤꯁꯨ ꯇꯧꯔꯛꯑꯣ ꯍꯥꯏꯌꯨꯀꯣ ꯑꯗꯨ ꯍꯥꯏꯔꯒ ꯈꯦꯔꯗꯣ ꯑꯃꯨꯛ ꯆꯥꯏ ꯑꯗꯨꯕꯨ ꯃꯄꯤꯗꯨꯁꯨ ꯇꯩꯊꯣꯛꯏ ꯅꯨꯄꯤ ꯑꯅꯤꯗꯨ ꯌꯦꯡꯅꯔꯒ ꯇꯨꯃꯤꯟꯅ ꯂꯩ ꯔꯣꯖꯔꯅ ꯃꯥꯅꯕꯨ ꯅꯨꯡꯉꯥꯏꯖꯈ꯭ꯔꯗꯤ ꯑꯩꯁꯨ ꯅꯨꯡꯉꯥꯏꯖꯔꯕꯅꯤ ꯃꯥꯅ ꯋꯥꯔꯒ ꯑꯩ ꯌꯦꯡꯕ ꯉꯝꯂꯣꯏ ꯆꯦ ꯑꯩꯅ ꯍꯪꯂꯗꯤ ꯑꯩꯈꯣꯏ ꯃꯥꯅ ꯈꯨꯝꯃꯛꯑꯣꯏ ꯅꯪ ꯑꯝꯇ ꯍꯪꯕꯤꯌꯣ ꯑꯦꯅꯤꯅ ꯀꯩꯅꯣ ꯍꯪꯗꯣꯏꯕꯣ ꯔꯣꯖꯔꯅ ꯕꯕꯥ ꯀꯥꯏꯗ ꯂꯩ ꯍꯥꯏꯕꯁꯦ ꯏꯃꯥꯗꯤ ꯈꯪꯂꯝꯒꯅꯤ ꯑꯦꯅꯤꯅ ꯊꯣꯏꯕ ꯀꯩꯒꯤꯅꯣ ꯔꯣꯖꯔꯅ ꯆꯦ ꯑꯩ ꯕꯕꯥꯒ ꯂꯩꯃꯤꯟꯅꯕ ꯄꯥꯝꯃꯤ ꯐꯠꯇꯦ ꯍꯥꯏꯗꯨꯅ ꯑꯁꯨꯛ ꯀꯨꯏꯅ ꯕꯕꯥꯕꯨ ꯍꯨꯟꯗꯣꯛꯄꯤꯕꯁꯦ ꯌꯥꯝꯅ ꯅꯨꯡꯉꯥꯏꯇꯦ ꯑꯗꯨꯒ ꯐꯠꯇꯕ ꯃꯥꯗꯣ ꯑꯩꯒꯤꯗꯤ ꯏꯄꯥꯅꯤ ꯀꯟꯗꯧꯅ ꯐꯔꯛꯀꯗꯒꯦ ꯍꯥꯏꯕꯗꯣ ꯑꯩꯈꯣই ꯈꯟꯐꯝ ꯊꯣꯛꯏ ꯁꯥ ꯐꯥꯎ ꯇꯥꯛꯄꯤ ꯇꯝꯕꯤꯔꯒ ꯂꯣꯏꯅ ꯍꯩ ꯃꯤꯗꯤ ꯀꯔꯤꯒꯤ ꯍꯥꯏꯕ ꯏꯟꯗꯅꯤ ꯑꯩꯅ ꯊꯥꯖꯩ ꯕꯕꯥ ꯁꯣꯏꯗꯅ ꯒ꯭ꯌꯥꯟ ꯇꯥꯔꯛꯈꯤꯅꯤ ꯃꯆꯥ ꯑꯩꯅ ꯕꯕꯥꯕꯨ ꯒ꯭ꯌꯥꯟ ꯇꯥꯍꯜꯂꯝꯈꯤꯅꯤ ꯑꯗꯨꯒ ꯑꯩ ꯅꯨꯄꯤꯗꯤ ꯊꯤꯔꯔꯣꯏ ꯑꯗꯨ ꯍꯥꯏꯔꯒ ꯃꯄꯤꯗꯨ ꯑꯃꯨꯛ ꯇꯩꯊꯣꯛꯏ ꯑꯦꯅꯤꯅ ꯐꯥꯒꯤ ꯇꯧꯔꯛꯏ ꯁꯣꯅꯤꯌꯥꯗꯤ ꯀꯅꯥꯅ ꯂꯧꯕꯤꯗꯣꯏꯅꯣ ꯔꯣꯖꯔ ꯇꯞꯅ ꯁꯣꯅꯤꯌꯥꯗ ꯌꯦꯡꯂꯒ ꯆꯦ ꯁꯣꯅꯤꯌꯥ ꯅꯪꯕꯨ ꯑꯩꯉꯣꯟꯗ ꯂꯩꯕ ꯉꯝꯒꯗ꯭ꯔꯅꯦ ꯁꯣꯅꯤꯌꯥꯅ ꯀꯩ ꯋꯥꯍꯪꯅꯣ ꯑꯗꯨꯗꯤ ꯔꯣꯖꯔ ꯅꯣꯛꯃꯤ ꯈꯦꯔꯗꯣ ꯑꯃꯨꯛ ꯆꯥꯏ ꯑꯩꯕꯨ ꯀꯅꯥꯅ ꯅꯨꯡꯁꯤꯕꯤꯗꯣꯏꯅꯣ ꯏꯄꯥ ꯐꯠꯇꯕ ꯃꯆꯥꯕꯨ ꯃꯤꯅ ꯅꯨꯡꯁꯤꯕ ꯍꯧꯅꯕ꯭ꯔꯣ ꯑꯦꯅꯤꯅ ꯊꯣꯏꯕ ꯌꯥꯔꯦ ꯁꯣꯅꯤꯌꯥꯅ ꯅꯨꯡꯁꯤ ꯑꯩꯗꯤ ꯅꯪꯕꯨ ꯌꯥꯝꯅ ꯅꯨꯡꯁꯤ ꯇꯣꯟꯅ ꯅꯪꯕꯨ ꯅꯨꯡꯁꯤꯕꯗꯒꯤ ꯑꯩꯅ ꯅꯪꯕꯨ ꯅꯨꯡꯁꯤꯕꯅ ꯀꯩꯁꯨ ꯇꯥꯔꯝꯃꯣꯏ ꯔꯣꯖꯔ ꯉꯛꯅ ꯌꯦꯡꯂꯛꯏ ꯁꯣꯅꯤꯌꯥ ꯃꯄꯤ ꯏꯔꯥ ꯆꯦꯜꯂꯤ ꯑꯩꯒꯤ ꯅꯨꯡꯁꯤꯕꯗꯤ ꯑꯩꯒꯤ ꯑꯣꯏꯗ ꯌꯥꯗꯦ ꯍꯥꯏꯕ ꯂꯩꯇꯦ ꯊꯨꯡꯅꯗ꯭ꯔꯁꯨ ꯂꯧꯕꯤꯗ꯭ꯔꯁꯨ ꯑꯩ ꯀꯩꯁꯨ ꯋꯥꯔꯧꯗꯦ ꯋꯥꯔꯧꯐꯝꯁꯨ ꯊꯣꯛꯇꯦ ꯑꯗꯨꯕꯨ ꯑꯩꯒꯤ ꯅꯨꯡꯁꯤꯕꯁꯦ ꯂꯣꯠꯂꯒ ꯊꯝꯈ꯭ꯔꯒꯦ ꯈꯟꯕꯅꯤ ꯉꯁꯤꯗꯤ ꯂꯣꯠꯄ ꯉꯝꯂꯛꯇ꯭ꯔꯦ ꯁꯣꯅꯤꯌꯥ ꯀꯞꯅ ꯋꯥꯍꯩꯗꯨ ꯍꯥꯏꯔꯝꯂꯒ ꯄ꯭ꯔꯞ ꯆꯠꯈ꯭ꯔꯦ ꯑꯦꯅꯤꯅ ꯇꯥꯅꯩ ꯚꯥꯏ ꯉꯥꯏꯈꯣ ꯔꯣꯖꯔ ꯑꯃꯨꯛ ꯍꯦꯟꯅ ꯃꯊꯥ ꯁꯥꯏ ꯐꯃꯨꯡꯗꯨꯗ ꯃꯃꯥꯏꯗ ꯎꯞꯁꯜꯂꯒ ꯂꯩ ꯑꯃꯨꯛ ꯐꯨꯛ ꯍꯧꯒꯠꯂꯒ ꯃꯃꯥꯒꯤ ꯃꯅꯥꯛꯇ ꯂꯥꯛꯏ ꯔꯣꯖꯔꯅ ꯏꯃꯥ ꯂꯤꯟꯊꯣꯏꯅ ꯊꯣꯏꯕ ꯀꯩꯗꯧꯔꯦ ꯔꯣꯖꯔ ꯇꯞꯅ ꯂꯨꯛꯊꯔꯒ ꯏꯃꯥ ꯕꯕꯥ ꯀꯥꯏꯗ ꯂꯩꯔꯝꯅꯦ ꯂꯤꯟꯊꯣꯏ ꯃꯐꯤ ꯃꯔꯣꯜ ꯊꯨꯞꯄꯤꯕꯗꯨ ꯑꯗꯨꯝ ꯊꯨꯞꯄꯒ ꯂꯩ ꯀꯩꯝꯇ ꯈꯨꯝꯗꯦ ꯔꯣꯖꯔꯅ ꯏꯃꯥ ꯕꯕꯥꯁꯦ ꯂꯥꯏ ꯑꯝꯇ ꯈꯣꯏꯔꯝꯊꯣꯛꯁꯦ ꯂꯤꯟꯊꯣꯏ ꯁꯥꯎꯔꯒ ꯑꯩꯅ ꯍꯥꯏꯕ ꯋꯥꯗ ꯀꯅꯥꯅ ꯂꯧꯕꯤꯈꯤꯒꯦ ꯍꯧꯖꯤꯛꯇ ꯑꯗꯨꯒꯤ ꯋꯥꯈꯜꯗꯨ ꯂꯥꯛꯄ꯭ꯔꯥ ꯅꯄꯥꯗꯣ ꯃꯊꯟꯇ ꯄꯣꯛꯄꯩ ꯈꯔ ꯉꯥꯎꯔꯛꯏ ꯑꯗꯨꯕꯨ ꯅꯨꯄꯤꯗꯗꯤ ꯑꯗꯨꯛ ꯊꯤꯅꯗꯤ ꯆꯣꯞꯈꯤꯗꯦ ꯃꯥꯟꯅꯗꯕ ꯃꯑꯣꯡ ꯀꯌꯥ ꯎꯕ ꯐꯪꯂꯛꯈꯤ ꯍꯥꯏꯔꯨꯔꯗꯤ ꯑꯩꯕꯨ ꯑꯉꯥꯎꯕꯤꯅꯤ ꯍꯥꯏꯅꯈꯤꯅꯤꯅ ꯑꯩ ꯇꯨꯃꯤꯟꯅ ꯂꯩꯈꯤꯕꯅꯤ ꯀꯥꯏꯗꯩ ꯖꯟꯇ꯭ꯔꯅꯣ ꯈꯪꯗꯦ ꯃꯥꯅ ꯁꯤꯕ ꯍꯧꯔꯛꯈꯤ ꯖꯟꯇ꯭ꯔꯗꯨ ꯂꯧꯊꯣꯛꯂꯨꯕꯗꯒꯤ ꯑꯩ ꯐꯨꯕ ꯍꯧꯔꯛꯈꯤ ꯑꯗꯨꯗꯒꯤ ꯑꯩ ꯑꯃꯨꯛ ꯍꯟꯅ ꯃꯥꯏ ꯑꯄꯥꯝꯕꯗ ꯌꯦꯠꯈꯤꯗꯦ ꯑꯗꯨꯕꯨ ꯑꯩꯁꯨ ꯃꯥꯏꯕ ꯇꯥꯟꯅꯔꯒ ꯌꯦꯡꯈꯤ ꯄꯥꯛꯅ ꯀꯣꯛꯄ ꯉꯝꯂꯣꯏ ꯃꯌꯥꯛ ꯌꯥꯝꯅ ꯀꯟꯕ ꯃꯍꯨ ꯆꯪꯈ꯭ꯔꯦ ꯍꯥꯏꯔꯛꯈꯤ ꯑꯗꯨꯕꯨ ꯏꯕꯦꯝꯃ ꯍꯨꯔꯥꯟꯕꯒꯤ ꯇꯔꯥꯅꯤ ꯑꯣꯏꯔꯕꯁꯨ ꯃꯄꯨꯒꯤ ꯅꯣꯡꯃꯗꯤ ꯂꯥꯛꯈꯤꯅꯤ ꯈꯥꯡꯕ ꯀꯜꯂꯨ ꯍꯥꯏꯔꯛꯈꯤ ꯔꯣꯖꯔ ꯋꯥꯔꯤꯗꯨ ꯇꯥꯔꯒ ꯀꯞꯄꯤ ꯂꯤꯟꯊꯣꯏꯅ ꯂꯣꯏꯔꯦ ꯍꯧꯖꯤꯛꯇꯤ ꯄꯨꯝꯅꯃꯛ ꯑꯔꯦꯝꯕ ꯑꯣꯏꯔꯦ ꯃꯥꯡꯕ ꯌꯥꯕ ꯃꯥꯡꯉꯤ ꯑꯃꯨꯛ ꯀꯔꯤꯒꯤ ꯐꯠꯇ꯭ꯔꯕ ꯃꯤꯗꯨ ꯄꯜꯂꯛꯏꯕꯅꯣ ꯁꯤꯈ꯭ꯔꯦ ꯍꯥꯏꯅ ꯈꯜꯂꯨ ꯔꯣꯖꯔ ꯃꯈꯥꯗ ꯐꯝꯊꯩ ꯏꯃꯥ ꯁꯤꯈꯤꯕꯗꯤ
ꯑꯔꯥꯏꯕꯅꯤ ꯑꯩꯁꯨ ꯁꯤꯈꯤꯕ ꯌꯥꯏ ꯄꯣꯛꯂꯕꯗꯤ ꯇꯥꯏꯕꯪꯁꯤꯗ ꯑꯐꯕ ꯈꯔꯗꯤ ꯇꯧꯔꯝꯕ ꯄꯥꯝꯃꯤ ꯇꯨꯡꯒꯤ ꯍꯧꯔꯛꯀꯗꯕ ꯅꯍꯥ ꯃꯌꯥꯝꯗ ꯄꯥꯎꯇꯥꯛ ꯑꯃꯗꯤ ꯄꯤꯔꯝꯕ ꯄꯥꯝꯃꯤ ꯑꯩꯒꯨꯝꯕ ꯀꯌꯥ ꯊꯣꯛꯂꯛꯑꯣꯏ ꯍꯥꯏꯅꯤꯡꯉꯥꯏ ꯂꯩꯇꯤꯌꯦ ꯅꯤꯟꯊꯣꯏ ꯀꯞꯄꯒ ꯑꯩꯅ ꯍꯥꯏꯖꯧ ꯍꯥꯏꯔꯗꯤ ꯍꯧꯔꯛꯂꯤꯕ ꯅꯨꯄꯤ ꯃꯆꯥꯁꯤꯡ ꯄꯪꯕꯩ ꯀꯥꯟꯅꯕ ꯂꯩꯇꯦ ꯌꯥꯔꯤꯈꯩ ꯅꯨꯄꯥꯕꯨ ꯊꯥꯖꯔꯨꯗꯕ ꯑꯗꯨꯒ ꯅꯨꯄꯥ ꯅꯣꯏꯅꯁꯨ ꯅꯨꯄꯤꯒꯤ ꯏꯀꯥꯏ ꯈꯨꯝꯅꯕꯕу ꯉꯥꯛꯅ ꯆꯠꯄꯤꯕ ꯁꯤꯗ ꯑꯃꯁꯨ ꯑꯐꯕ ꯈꯨꯟꯅꯥꯏ ꯍꯥꯏꯕꯗꯣ ꯑꯣꯏꯔꯛꯀꯗꯧꯔꯤꯕꯅꯤ ꯏꯃꯥꯒꯤ ꯊꯣꯏꯕ ꯅꯄꯥ ꯐꯠꯇꯦ ꯈꯪꯂꯕꯗꯤ ꯄꯨꯛꯆꯦꯜ ꯆꯝꯕ ꯌꯥꯗ꯭ꯔꯦ ꯁꯤꯡꯅ ꯆꯠꯂꯨ ꯑꯩꯅ ꯂꯣꯏꯅꯗꯧꯔꯤꯕ ꯅꯨꯄꯤꯁꯤ ꯀꯔꯝꯕꯅꯣ ꯍꯥꯟꯅ ꯊꯤꯒꯠꯂꯨ ꯅꯨꯡꯁꯤꯕ ꯍꯥꯏꯁꯦ ꯂꯩꯕꯨ ꯂꯩꯃꯤꯟꯅꯔꯗꯤ ꯍꯨꯏ ꯍꯧꯗꯣꯡ ꯐꯥꯎ ꯆꯥꯛꯂꯨꯛ ꯑꯃꯠꯇꯗ ꯆꯥꯛ ꯆꯥꯃꯤꯟꯅꯔꯤꯕꯅꯤ ꯍꯥꯟꯅ ꯁꯨꯛꯈꯪ ꯈꯪꯗꯅ ꯅꯨꯡꯁꯤꯔꯨꯔꯗꯤ ꯊꯃꯣꯏ ꯀꯥꯏꯕ ꯇꯥꯕꯅꯤ ꯄꯪꯕ ꯌꯥꯗꯦ ꯆꯝꯃꯤꯅꯤ ꯍꯥꯏꯗꯨꯅ ꯍꯧꯖꯤꯛ ꯃꯇꯝꯗ ꯀꯅꯥꯕꯨꯁꯨ ꯊꯥꯖꯔꯨꯅꯨ ꯊꯃꯣꯏ ꯁꯦꯡꯗꯕ ꯀꯌꯥꯅ ꯂꯥꯟꯖꯗ꯭ꯔꯕ ꯃꯤꯑꯣꯏ ꯀꯌꯥꯒꯤ ꯊꯃꯣꯏꯕꯨ ꯍꯟꯖꯤꯟꯅ ꯊꯨꯒꯥꯏꯕ ꯍꯥꯏꯕꯁꯦ ꯁꯣꯏꯗ꯭ꯔꯕꯅꯤ ꯔꯣꯖꯔꯅ ꯏꯃꯥ ꯅꯆꯥꯕꯨ ꯋꯥꯔꯧꯕ꯭ꯔꯥ ꯅꯤꯟꯊꯣꯏ ꯃꯆꯥꯒꯤ ꯃꯅꯥꯛꯇ ꯐꯝꯂꯒ ꯏꯃꯥꯅ ꯀꯩꯒꯤ ꯏꯆꯥꯕꯨ ꯋꯥꯔꯧꯗꯣꯏꯅꯣ ꯏꯃꯥꯒꯤꯗꯤ ꯅꯪ ꯈꯛꯇꯅꯤ ꯏꯆꯥꯅ ꯐꯠꯇꯕ ꯀꯌꯥ ꯇꯧꯔꯁꯨ ꯀꯔꯝꯕ ꯃꯃꯥꯅ ꯉꯥꯛꯄꯤꯗꯕ ꯉꯝꯒꯅꯤ ꯑꯣꯏꯊꯣꯛꯇꯕꯅꯤ ꯔꯣꯖꯔ ꯀꯞꯄꯒ ꯑꯁꯨꯛ ꯊꯃꯣꯏ ꯀꯥꯏꯕ ꯃꯩꯁꯥꯛ ꯐꯪꯂꯝꯅꯤ ꯈꯪꯂꯝꯂꯕꯗꯤ ꯑꯩ ꯃꯥꯕꯨ ꯍꯟꯅ ꯐꯥꯎ ꯌꯦꯡꯖꯔꯝꯃꯣꯏ ꯏꯃꯥ ꯅꯤꯟꯊꯣꯏꯅ ꯏꯃꯥꯒꯤ ꯊꯣꯏꯕ ꯅꯨꯄꯤ ꯃꯆꯥꯗꯨꯁꯨ ꯏꯆꯥꯁꯨ ꯂꯥꯟꯗꯤꯌꯦ ꯃꯐꯝ ꯈꯪꯗꯅ ꯄꯨꯔꯛꯄ ꯃꯍꯥꯛꯀꯤ ꯅꯨꯡꯁꯤꯠꯇꯨꯅ ꯆꯝꯖꯔꯕ ꯀꯌꯥꯗ ꯃꯩꯁꯥ ꯂꯥꯡꯍꯜꯂꯝꯕꯅꯤ ꯔꯣꯖꯔꯅ ꯇꯨꯡꯗ ꯑꯃꯨꯛ ꯍꯟꯅ ꯊꯣꯔꯛꯇꯅꯕ ꯕꯕꯥꯕꯨ ꯊꯤꯔꯒ ꯄꯨꯟꯅ ꯂꯩꯈ꯭ꯔꯁꯦ ꯅꯤꯟꯊꯣꯏ ꯀꯞꯄꯤ ꯏꯃꯥꯒꯤ ꯊꯣꯏꯕ ꯉꯥꯛꯄꯤꯕ ꯍꯥꯏꯕꯁꯦ ꯃꯤꯑꯣꯏꯕ ꯑꯩꯈꯣꯏꯒꯤ ꯑꯊꯣꯏꯕ ꯒꯨꯟꯅꯤ ꯉꯥꯛꯄꯤꯗꯅ ꯑꯗꯨꯝ ꯂꯥꯛꯏ ꯃꯌꯥꯝꯅ ꯐꯠꯇꯦ ꯍꯥꯏꯔꯁꯨ ꯑꯩꯒꯤꯗꯤ ꯏꯁꯣꯔꯅꯤ ꯍꯧꯖꯤꯛꯁꯨ ꯅꯄꯥꯕꯨ ꯋꯥꯔꯧꯕ ꯂꯩꯇꯤꯌꯦ ꯔꯣꯖꯔꯅ ꯏꯃꯥ ꯅꯤꯟꯊꯣꯏꯅ ꯑꯩ ꯈꯪꯉꯤ ꯏꯟꯈꯠꯂꯛꯄ ꯋꯥꯈꯜ ꯐꯥꯗꯕ ꯉꯝꯗ꯭ꯔꯤꯕ ꯏꯆꯥꯒꯤ ꯊꯃꯣꯏꯗꯗꯤ ꯅꯄꯥꯕꯨ ꯌꯥꯝꯅ ꯋꯥꯔꯧꯏ ꯍꯥꯏꯕ ꯑꯩ ꯈꯪꯉꯤ ꯋꯥꯔꯧꯐꯝꯁꯨ ꯊꯣꯛꯏ ꯈꯨꯗꯤ ꯊꯤꯔꯒ ꯃꯤꯠꯅ ꯁꯤꯡꯕ ꯍꯦꯟꯒꯠꯂꯛꯏ ꯍꯥꯏꯅꯔꯤꯕꯅꯤ ꯅꯨꯄꯤ ꯑꯣꯏꯕꯤ ꯑꯩꯈꯣꯏꯅ ꯑꯄꯥꯝꯗ ꯍꯜꯂꯛꯇꯨꯅ ꯂꯩꯕꯁꯦ ꯀꯅꯥꯅꯕꯨ ꯄꯥꯝꯒꯅꯤ ꯏꯃꯥꯒꯤ ꯄꯣꯛꯅꯐꯝ ꯑꯣꯏꯖꯔꯕꯁꯨ ꯏꯃꯥ ꯁꯤꯗ ꯂꯩꯅꯤꯡꯗꯤꯌꯦ ꯅꯨꯄꯤꯅ ꯃꯄꯥꯝꯗ ꯁꯤꯟꯅꯗꯦ ꯍꯥꯏꯅꯔꯤꯕꯅꯤ ꯑꯩ ꯅꯣꯏ ꯃꯥꯝꯌꯥꯏ ꯍꯣꯏ ꯃꯥꯝꯆꯧ ꯍꯣꯏꯗ ꯍꯪꯒꯦ ꯃꯈꯣꯏꯗꯤ ꯁꯣꯏꯗꯅ ꯈꯪꯂꯝꯒꯅꯤ ꯅꯣꯏ ꯕꯕꯥ ꯀꯥꯏꯗ ꯂꯩ ꯍꯥꯏꯕ ꯔꯣꯖꯔꯅ ꯍꯪꯉꯣ ꯏꯃꯥ ꯑꯩꯒꯤ ꯋꯥꯈꯜꯅꯗꯤ ꯕꯕꯥ ꯍꯥꯟꯅꯒ ꯃꯥꯟꯅꯗ꯭ꯔꯦ ꯍꯥꯏꯕꯁꯦ ꯊꯥꯖꯕ ꯂꯩ ꯅꯤꯟꯊꯣꯏꯅ ꯐꯔꯦ ꯍꯣꯔꯦꯟꯂ ꯍꯌꯦꯡꯂ ꯍꯪꯂꯒꯦ ꯏꯆꯥꯕꯨ ꯁꯤꯗ ꯂꯩꯕ ꯅꯨꯡꯉꯥꯏꯇ꯭ꯔꯕꯣ ꯔꯣꯖꯔꯅ ꯅꯨꯡꯉꯥꯏꯌꯦ ꯏꯃꯥ ꯑꯗꯨꯕꯨ ꯌꯨꯝꯗꯩ ꯍꯦꯟꯕ ꯀꯩꯕꯨ ꯂꯩꯒꯦ ꯑꯩ ꯌꯨꯝꯗ ꯌꯥꯝꯅ ꯂꯩꯅꯤꯡꯉꯦ ꯅꯤꯟꯊꯣꯏꯅ ꯃꯆꯥꯒꯤ ꯃꯀꯣꯛꯇ ꯅꯥꯟꯕꯤ ꯍꯣꯏ ꯌꯨꯝꯗ ꯂꯩꯔꯨꯔꯁꯤ ꯅꯨꯃꯤꯠꯇꯨ ꯍꯧꯈ꯭ꯔꯦ ꯅꯣꯡꯉꯥꯜꯂꯒ ꯊꯕꯛ ꯏꯪꯈꯥꯡ ꯆꯠꯅꯗ꯭ꯔꯤꯉꯩ ꯃꯇꯝꯅꯤ ꯅꯤꯟꯊꯣꯏꯅ ꯗꯥꯌꯥꯏ ꯂꯥꯡꯉꯝꯕꯅ ꯏꯆꯟ ꯀꯩꯗꯧꯔꯦ ꯅꯤꯟꯊꯣꯏ ꯃꯕꯨꯡꯕꯨꯗꯤ ꯌꯥꯝꯅ ꯀꯤꯅ ꯆꯠꯆꯩ ꯇꯞꯅ ꯂꯨꯛꯊꯔꯒ ꯍꯥꯏꯔꯛꯏ ꯇꯥꯃꯣ ꯀꯥꯏꯗ ꯂꯩꯒꯦ ꯈꯪꯕꯤꯕ꯭ꯔꯥ ꯂꯥꯡꯉꯝꯕ ꯃꯆꯟꯗ ꯌꯦꯡꯂꯛꯏ ꯁꯥꯎꯒꯦ ꯈꯟꯕꯅꯤ ꯑꯗꯨꯕꯨ ꯃꯆꯟꯒꯤ ꯅꯨꯡꯁꯤꯔꯕ ꯃꯇꯧꯗꯨ ꯎꯔꯒ ꯏꯕꯨꯡꯒꯤ ꯏꯕꯦꯝꯃ ꯅꯔꯥꯏꯕꯛ ꯑꯣꯟꯊꯣꯛꯅ ꯊꯤꯗꯀꯣ ꯅꯪꯁꯦ ꯅꯤꯟꯊꯣꯏꯅ ꯊꯣꯏꯕꯁꯨ ꯇꯥꯃꯣꯕꯨ ꯒ꯭ꯌꯥꯟ ꯇꯥꯔꯛꯇꯨꯅ ꯄꯨꯟꯅ ꯂꯩꯃꯤꯟꯅꯕ ꯄꯥꯝꯃꯤ ꯑꯩꯁꯨ ꯏꯄꯥꯝꯗ ꯂꯩꯕꯁꯦ ꯄꯥꯝꯗꯤꯌꯦ ꯗꯥꯌꯥꯏ ꯂꯩꯕ ꯅꯨꯡꯉꯥꯏꯇꯕꯒꯤ ꯅꯠꯇꯦ ꯅꯆꯟꯒꯤ ꯌꯨꯝ ꯑꯁꯦꯡꯕꯗ ꯂꯩꯕꯗꯣ ꯄꯥꯝꯕꯒꯤꯅꯤ ꯂꯥꯡꯉꯝꯕꯅ ꯏꯆꯟ ꯑꯩ ꯈꯪꯉꯤ ꯃꯥꯒꯤ ꯂꯩꯐꯝ ꯀꯩꯒꯤ ꯈꯪꯗꯅꯤ ꯃꯤ ꯊꯥꯗꯣꯛꯂꯤꯕꯅꯤ ꯑꯩꯁꯨ ꯃꯍꯥꯛ ꯍꯧꯖꯤꯛ ꯒ꯭ꯌꯥꯟ ꯇꯥꯔꯦ ꯊꯥꯏꯅꯒꯤ ꯆꯝꯂꯕ ꯏꯁꯦꯟ ꯂꯤꯌꯣꯗꯨ ꯑꯣꯏꯔꯕꯅꯤ ꯃꯔꯛ ꯑꯃꯒꯤ ꯏꯁꯦꯟꯗꯨ ꯑꯣꯏꯗ꯭ꯔꯦ ꯅꯤꯟꯊꯣꯏ ꯋꯥꯍꯩꯗꯨ ꯇꯥꯕꯗ ꯑꯗꯨꯛꯀꯤ ꯃꯇꯤꯛ ꯄꯦꯟꯖꯩ ꯂꯥꯡꯉꯝꯕꯅ ꯏꯃꯥ ꯀꯩꯊꯦꯜꯗ ꯄꯣꯠꯆꯩ ꯄꯨꯊꯣꯛ ꯄꯨꯁꯤꯟ ꯇꯧꯗꯨꯅ ꯂꯩꯕꯅꯤ ꯃꯌꯨꯝ ꯂꯩꯇꯦ ꯀꯩꯊꯦꯜꯗ ꯄꯣꯠꯆꯩ ꯁꯪꯂꯒ ꯑꯍꯤꯡ ꯌꯥꯔꯦꯛꯄꯅꯤ ꯎꯕꯗ ꯅꯄꯨꯔꯣꯏꯕꯅꯤ ꯈꯪꯂꯔꯣꯏ ꯃꯀꯣꯏ ꯁꯥꯡꯉꯤ ꯃꯁꯝ ꯁꯥꯡꯉꯤ ꯑꯃꯣꯠꯄ ꯐꯤꯖꯣꯜ ꯁꯦꯠꯄꯅꯤ ꯃꯉꯛ ꯁꯝꯗ ꯐꯗꯤ ꯁꯦꯒꯥꯏꯕ ꯑꯃꯒ ꯌꯥꯟꯕꯅꯤ ꯌꯦꯡꯕꯗ ꯃꯥꯕꯨ ꯃꯤꯅ ꯑꯉꯥꯎꯕ ꯃꯥꯟꯕꯅꯤ ꯂꯣꯏꯅꯕ ꯃꯤꯅꯗꯤ ꯃꯥ ꯑꯉꯥꯎꯕ ꯅꯠꯇꯦ ꯈꯪꯕꯅꯤ ꯊꯣꯏꯕꯒꯤ ꯃꯔꯨꯞ ꯅꯥꯎꯇꯣꯝꯕ ꯍꯥꯏꯕ꯭ꯔꯥ ꯕꯣꯔꯤꯁꯂꯥ ꯑꯃ ꯂꯩꯗꯥꯏ ꯑꯗꯨꯒꯤ ꯃꯃꯥꯗꯨ ꯀꯩꯊꯦꯜꯗꯨꯗ ꯆꯥꯛ ꯍꯣꯇꯦꯜ ꯇꯧꯕꯅꯤ ꯑꯗ ꯅꯨꯡꯇꯤꯒꯤ ꯆꯥꯛ ꯆꯥꯕꯅꯤ ꯅꯤꯟꯊꯣꯏꯅ ꯑꯣ ꯅꯥꯎꯇꯣꯝꯕꯒꯤ ꯃꯃꯥꯅꯦ ꯏꯅꯝꯃ ꯆꯥꯎꯕꯤꯅꯦ ꯂꯥꯡꯉꯝꯕꯅ ꯑꯗꯨꯗ ꯍꯪꯉꯨ ꯅꯤꯟꯊꯣꯏ ꯌꯥꯝ ꯍꯔꯥꯎꯅ ꯍꯣꯏꯗ ꯌꯥꯏ ꯅꯤꯟꯊꯣꯏ ꯄ꯭ꯔꯞ ꯊꯣꯛꯈ꯭ꯔꯦ ꯃꯆꯟꯅ ꯍꯔꯥꯎꯖꯕꯗꯨ ꯎꯕꯗ ꯂꯥꯡꯉꯝꯕꯁꯨ ꯍꯔꯥꯎꯖꯩ ꯅꯤꯟꯊꯣꯏꯅ
Thoiba Roger Ima Linthoi Roger ki kada changlai nomi loisalo kaithel chaluse Roger Ima kai leibano Linthoi harauboi mapi tarai ngasidi noi baba laururase Roger ngakna Ima leifam khanglabo Linthoi mapi du dei thoklaga khangi Ima kaithelda noi marup nautombagi mama inama chawbi da hango haye magi da dum chak chaba mali Roger chingnarak tawna kari mama chawbi da Linthoi na loisalo Roger hoi ma Linthoi su thokre Roger nautomba da call tawi nautomba na bye nungari bo Roger nungari ye bye wam ta hange nautomba na kai wano bye Roger bye ngasi se baba lo bacha toine akhoi baba do noi magi hotel da chak adum chai hai nautomba na aya adudi akhoi ma khanglam ni hanabudi noi baba du masakti khangdabani Roger bye yam harawe baba ga yumda punna leira doine baba do aina afaba lambi da lamjin bi doine nautomba na hoi bye khate na inthokpase ekhoi oina papu gani Roger aduni bye phare thamage ko nautomba na hoi bye phone thamnakre Roger mafi maro loisilaga thorai Linthoi mama mapa da su haizare du khoi su yare isu thoiba gari achauba se pukhro Roger hoi bubu jati na chaluro mamamsa ima kaithel da lai Roger gari park torom laga chawbi hotel da mama bu puraga lai Roger nomi mama chawbi na hema ibung Roger ibema Linthoi na inama chawbi na phamo cha lauruge aigidi cha yaude Linthoi na yarni inama lobirurano chawbi na yaro toine lakpasu nataba nong phadok laagabu cha thakta yabro phamamuko chawbi kitang chatlaga cha launaba thorai chawbi na thabak loidribo Leona idema ai si potse asom ima kaithelomda thilukige aduga chak chaba laadabane chawbi na hoi ai su cha logena lakpani Leona itay magiro chawbi na nate mi lahowe Leona hoi tema adudi ai posi thilukige chawbi na hoi lungkraba chawkraba pochaidu manangada thagalaga Leo chatkre chawbi su cha lauraga porai Roger di harau mandana ima hangomi Linthoi na hoi ba hange ba chawbi na kaibuno Linthoi na inama akhoi dayaina di inamagi hotel da nupa ma he chak chai haire chawbi na chakti myam chai kanano ne Linthoi na makoi sangba masam sangba amanba phizol setba segairaba phadi amana mangak samda inba kaithel sida pochai sangduna yarekpa nupa dune chawbi na hema khangi ibungo Leo ne Linthoi mapi ira chelai mane Leo kobane ado ate kana sunate icha thoibagi babane chawbi na hema hausikta cha lau chatpada thingnarame pochai du asom kaithel da pirukhige chak chaba laklani hairami laklani Roger phuk hawgali ima aina noma kapaga lakpada chak charamba ahaldura chawbi na hoine nangbu baba masak khangdrabo Roger yam nungaitana phibam duda aidi apopo ipani khangludre ima baba na ai chak inbikre aina kapaga ton kaina bagi lakpado ada baba chak charame bako ima di marup otpa chatkina leramde ada mana chaba chak to engonda inbiriba aduga thoiba haina su kauraiba Linthoi amadi chawbi Roger gi mataudu uraga nokna kappa haibadu oire Roger na ima ai baba uninge ekhoi baba hana ga manadre yam pharabane aise machane khangabane aina khangdabai wani lao chaluse chawbi na maina lakjajani da icha sidi ngairo Roger amuk phamthei hoi ma ngak wari watai sanara phau Leo laktabadu da Roger di naget koyingi Roger amuk phuk hawali ima ai swaida yengluge chawbi ga Linthoi gana hoi
ꯔꯣꯖꯔ ꯃꯄꯥꯕꯨ ꯎꯅꯤꯡꯕꯅ ꯍꯔꯥꯎ ꯍꯔꯥꯎ ꯂꯥꯛꯏ ꯅꯥꯛ ꯌꯦꯠꯇ ꯀꯣꯌꯦꯡ ꯌꯦꯡꯉꯤ ꯑꯇꯣꯞꯄ ꯏꯃꯥ ꯀꯩꯊꯦꯜꯗꯁꯨ ꯊꯤꯔꯨꯔꯦ ꯑꯗꯨꯕꯨ ꯐꯪꯗ꯭ꯔꯦ ꯂꯝꯕꯤꯗ ꯊꯣꯔꯛꯇꯨꯅ ꯑꯃꯨꯛ ꯀꯣꯌꯦꯡ ꯌꯦꯡꯉꯤ ꯁꯣꯔꯣꯛ ꯋꯥꯡꯃꯗ ꯄꯣꯠ ꯑꯔꯨꯝꯕ ꯑꯃ ꯊꯥꯡꯒꯠꯂꯒ ꯂꯩꯕꯗꯨ ꯔꯣꯖꯔꯅ ꯎꯔꯛꯏ ꯂꯤꯌꯣꯁꯨ ꯄꯣꯠꯇꯨ ꯊꯥꯡꯒꯠꯂꯒ ꯂꯥꯛꯄ ꯍꯧꯕꯗ ꯃꯆꯥꯒ ꯍꯦꯛ ꯃꯤꯆꯥꯟꯅꯔꯨꯔꯦ ꯔꯣꯖꯔ ꯀꯟꯇꯛꯅ ꯕꯕꯥ ꯂꯤꯌꯣ ꯀꯅꯥꯗꯅꯣ ꯑꯣꯟꯊꯣꯛꯂꯒ ꯌꯦꯡꯖꯩ ꯔꯣꯖꯔ ꯅꯣꯛꯃꯤ ꯕꯕꯥ ꯂꯨꯝꯗ꯭ꯔꯣ ꯑꯩ ꯂꯥꯛꯀꯦ ꯂꯤꯌꯣ ꯃꯉꯣꯟꯗꯅꯦ ꯈꯪꯕꯗꯒꯤ ꯏꯄꯥꯒꯤ ꯊꯣꯏꯕ ꯂꯥꯛꯀꯅꯣ ꯕꯕꯥ ꯂꯥꯟꯊꯣꯔꯛꯂꯒꯦ ꯔꯣꯖꯔꯅ ꯍꯣꯏ ꯂꯤꯌꯣ ꯍꯔꯥꯎ ꯍꯔꯥꯎ ꯄ꯭ꯔꯞ ꯂꯥꯟꯊꯣꯔꯛꯄꯒ ꯈꯔ ꯀꯟꯅ ꯊꯧꯔꯛꯄ VIP ꯒꯥꯔꯤ ꯑꯃꯅ ꯊꯣꯝꯗꯠꯈꯤ ꯂꯤꯌꯣ ꯇꯞꯅ ꯊꯣꯏꯕ ꯔꯣꯖꯔ ꯑꯉꯥꯎꯕꯒꯨꯝ ꯀꯟꯅ ꯂꯥꯎꯔꯒ ꯕꯕꯥ ꯃꯍꯩ ꯍꯨꯞꯆꯟꯅꯔꯛꯏ ꯒꯥꯔꯤꯗꯨꯗꯤ ꯍꯟꯅ ꯌꯦꯡꯂꯝꯗꯅ ꯊꯧꯔꯒ ꯆꯠꯈ꯭ꯔꯦ ꯔꯣꯖꯔ ꯆꯦꯟꯁꯤꯜꯂꯛꯏ ꯕꯕꯥ ꯅꯪ ꯆꯠꯈꯤꯕ ꯌꯥꯔꯣꯏꯌꯦ ꯑꯩ ꯕꯕꯥ ꯂꯧꯕ ꯂꯥꯛꯄꯅꯦ ꯕꯕꯥ ꯅꯪ ꯆꯠꯈꯤꯅꯣ ꯂꯤꯌꯣ ꯇꯞꯅ ꯏꯄꯥꯒꯤ ꯊꯣꯏ